ꯐ꯭ꯔꯣꯖꯟ ꯄ꯭ꯂꯥꯅꯦꯠꯇ ꯂꯥꯛꯑꯦ꯫ ꯃꯌꯥꯝ ꯃꯅꯨꯡꯗ ꯆꯪꯉꯒ ꯌꯦꯡꯃꯤꯟꯅꯔꯨꯁꯦ꯫ ꯃꯅꯨꯡꯁꯦ ꯑꯩꯈꯣꯏꯒꯤ ꯏꯟꯗꯣꯔ ꯖꯨ ꯍꯥꯏꯇꯥꯔꯦ꯫ ꯁꯤ ꯕꯤꯜꯗꯤꯡ ꯃꯅꯨꯡꯁꯤꯗ ꯖꯪꯒꯜ ꯃꯆꯥ ꯑꯃ ꯁꯦꯝꯃꯒ ꯂꯩ꯫ ꯕꯨꯔꯖ ꯈꯂꯤꯐꯥ ꯎꯔꯛꯑꯦ ꯁꯤꯗ ꯂꯥꯞꯇꯛꯅ꯫ ꯃꯐꯝꯁꯦ ꯌꯥꯝ ꯐꯖꯩ꯫ ꯄꯣꯁ ꯇꯧꯅꯔꯤ ꯑꯁꯥꯏꯗ꯫ ꯃꯐꯝꯁꯦ ꯆꯪꯕꯒꯤꯅꯦ, ꯇꯤꯀꯦꯠꯅ 155 AEDꯅꯦ, ꯑꯗꯨꯒ 2 ꯌꯔꯁꯀꯤ ꯃꯈꯥꯗ ꯂꯩꯕ ꯑꯉꯥꯡꯈꯩꯅ ꯐ꯭ꯔꯤ꯫ No, no, no. Don't do that. No, I'm going with car. ꯍꯧꯖꯤꯛ ꯒ꯭ꯔꯤꯟ ꯄ꯭ꯂꯥꯅꯦꯠꯇ ꯆꯪꯉꯒ ꯃꯌꯥꯝ ꯌꯦꯡꯃꯤꯟꯅꯔꯨꯁꯤ, ꯂꯥꯛꯑꯣ꯫ ꯃꯅꯨꯡꯁꯦ ꯍꯦꯛ ꯆꯪꯕꯒꯅꯦ, ꯑꯩꯈꯣꯏꯒꯤ ꯆꯦꯔꯥꯄꯨꯟꯖꯤ ꯆꯠꯄꯩ ꯇꯥꯏꯞꯇ ꯐꯥꯎꯋꯦꯕ ꯏꯁꯥꯗ꯫ ꯑꯩꯈꯣꯏꯒꯤ ꯅꯣꯡ ꯑꯗꯨꯝ ꯇꯥ ꯂꯩꯔꯒ ꯆꯤꯛ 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 ꯏꯪ ꯏꯪ ꯂꯥꯎꯕꯒꯤ ꯀꯩꯅꯣꯗꯣ, ꯉꯥꯏꯍꯥꯛꯇꯪ ꯗꯨꯕꯥꯏꯗ ꯂꯩꯅꯦ ꯍꯥꯏꯕ ꯀꯥꯎꯕꯗꯣ꯫ ꯗꯨꯕꯥꯏꯁꯦ ꯅꯣꯡ ꯌꯥꯝ ꯇꯥꯃꯟꯗꯕꯒꯤ ꯑꯩꯈꯣꯏꯒꯤ ꯁꯤ ꯖꯒꯥꯁꯦ ꯃꯣꯏꯅ ꯑꯗꯨꯝ ꯅꯣꯡ ꯇꯥꯍꯜꯂꯒ ꯁꯦꯝꯕ ꯍꯥꯏꯇꯥꯔꯦ ꯁꯤ ꯃꯅꯨꯡꯁꯤꯗ꯫ ꯁꯤꯅ ꯑꯃꯨꯛ ꯃꯄꯥꯟꯅꯦ, ꯑꯩꯈꯣꯏ ꯆꯥꯕ ꯊꯛꯄ ꯇꯧꯕ꯫ ꯑꯩꯈꯣꯏ ꯍꯧꯖꯤꯛ ꯒ꯭ꯔꯤꯟ ꯄ꯭ꯂꯥꯅꯦꯠ, ꯑꯩꯈꯣꯏ ꯐꯖꯔꯕ? ꯑꯩꯈꯣꯏ ꯍꯧꯖꯤꯛ ꯒ꯭ꯔꯤꯟ ꯄ꯭ꯂꯥꯅꯦꯠ, ꯑꯁ, ꯐꯣꯟꯁꯦ ꯌꯥꯗ꯭ꯔꯦ꯫ ꯑꯗꯨꯒ ꯁꯤꯒꯤ ꯍꯦꯛ ꯃꯅꯨꯡ ꯆꯪꯉꯒ ꯕꯤꯜꯗꯤꯡ ꯃꯅꯨꯡꯁꯤꯗ ꯁꯥꯔꯤꯕ ꯃꯣꯏꯒꯤ ꯖꯪꯒꯜ ꯃꯆꯥ ꯍꯥꯏꯇꯥꯔꯦꯀꯣ, ꯃꯣꯏ ꯑꯦꯅꯤꯃꯦꯜꯁ ꯑꯗꯒꯤ ꯄ꯭ꯂꯥꯟꯠꯁ ꯃꯌꯥꯝ, ꯄ꯭ꯂꯥꯟꯠꯁ 3000 ꯃꯨꯛ ꯂꯩꯌꯦ, ꯄ꯭ꯂꯥꯟꯠꯁ ꯃꯈꯜꯁꯦ ꯁꯤꯗꯩ ꯃꯅꯨꯡꯁꯤꯗ꯫ ꯒ꯭ꯔꯤꯟ ꯄ꯭ꯂꯥꯅꯦꯠ ꯃꯅꯨꯡ ꯌꯧꯔꯦ꯫ ꯅꯣꯡ ꯇꯥꯔꯦ ꯇꯨ, ꯅꯣꯡ꯫ ꯋꯥꯎ, ꯊꯟꯗꯔ꯫ ꯅꯣꯡꯁꯦ ꯑꯗꯨꯝ ꯇꯥꯔꯒ ꯂꯩꯕ ꯍꯥꯏꯇꯥꯔꯦ꯫ ꯃꯀꯨꯞ ꯃꯀꯨꯞ ꯃꯔꯤꯛ ꯃꯔꯤꯛ ꯈꯤꯛꯄꯗꯣ, ꯍꯦꯛꯇ ꯖꯝ ꯖꯝ ꯇꯥꯕ ꯅꯠꯇꯕ, ꯌꯥꯝ ꯅꯨꯡꯉꯥꯏꯍꯟꯕꯗꯣ꯫ ꯇꯨ ꯐꯖꯗ꯭ꯔꯥ ꯌꯦꯡꯉꯨꯅꯦ꯫ ꯇꯨ, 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 ꯃꯊꯛꯇ ꯌꯦꯡꯉꯣ꯫ ꯑꯗꯨ ꯎꯒꯁꯦ ꯌꯦꯡꯉꯨꯅꯦ, ꯆꯥꯎꯔ ꯆꯥꯎꯔꯕ ꯎꯒꯁꯦ ꯃꯣꯏ ꯁꯦꯝꯃꯤꯅꯦ, ꯈꯨꯠꯁꯦꯝ ꯉꯥꯛꯇꯅꯦ, ꯊꯥꯡꯖꯜꯂꯒ ꯄꯨꯔꯛꯄ ꯍꯥꯏꯇꯥꯔꯦ ꯂꯣꯏꯅꯃꯛ꯫ ꯑꯗꯣ ꯌꯥꯝ ꯐꯖꯩ ꯃꯐꯝꯁꯦ, ꯉꯥꯁꯨ ꯃꯈꯜ ꯁꯨꯅ ꯂꯣꯏ ꯂꯩ꯫ ꯇꯨ ꯃꯊꯛꯇ ꯉꯥ ꯂꯩꯁꯦ ꯌꯦꯡꯉꯣ꯫ ꯇꯨ, ꯇꯨ꯫ Okay. And there's going. ꯌꯥꯝ ꯆꯥꯎꯕꯁꯨ ꯅꯠꯇ꯭ꯔꯤꯕ ꯃꯐꯝꯁꯦ꯫ ꯆꯠꯂꯣ, ꯆꯠꯂꯣ, ꯆꯠꯂꯣ꯫ ꯎꯆꯦꯛꯁꯨ ꯃꯈꯜ ꯂꯣꯏꯅ ꯑꯌꯥꯝꯕ ꯁꯨꯔꯦ ꯍꯥꯏꯕ ꯌꯥꯏ ꯁꯤꯗ ꯃꯅꯨꯡꯁꯤꯗ ꯂꯩꯔꯤꯁꯦ꯫ ꯑꯉꯛꯄ ꯅꯠꯇ꯭ꯔꯦ ꯌꯦꯡꯉꯨꯅꯦ, ꯕꯤꯜꯗꯤꯡ ꯃꯅꯨꯡꯁꯤꯗ ꯃꯣꯏꯅ ꯁꯦꯝꯃ ꯂꯩꯔꯝꯃꯤꯁꯦ꯫ ꯃꯄꯥꯟꯗ ꯌꯦꯡꯕꯗꯗꯤ ꯃꯥꯟꯗꯕ ꯌꯥꯝꯅ, ꯑꯗꯨꯒ ꯃꯅꯨꯡꯁꯤꯗ ꯇꯧꯔꯝꯃꯤꯕ ꯃꯑꯣꯡꯁꯦ ꯄꯨꯔꯥ ꯀꯩꯅꯣ, ꯏꯟꯗꯣꯔ ꯖꯨ ꯑꯃ ꯄꯨꯔꯥ ꯁꯦꯝꯒꯠꯂꯒ ꯂꯩꯕ꯫ ꯑꯗꯨꯒ ꯋꯦꯗꯔꯁꯦ ꯌꯥꯝꯅ ꯅꯨꯡꯉꯥꯏꯍꯟꯕ ꯍꯥꯏꯇꯥꯔꯦ, ꯆꯤꯛ ꯆꯤꯛ ꯏꯪ ꯏꯪ ꯂꯥꯎꯔꯒ ꯌꯥꯝꯅ꯫ ꯆꯦꯔꯥꯄꯨꯟꯖꯤ ꯆꯠꯄꯤꯕ ꯃꯤꯅꯗꯤ ꯈꯪꯅꯤ, ꯆꯦꯔꯥꯄꯨꯟꯖꯤꯒꯤ ꯋꯦꯗꯔꯗꯣ ꯑꯗꯨꯅꯦ ꯄꯨꯔꯥ ꯃꯅꯨꯡꯁꯤꯗ ꯂꯩꯔꯤꯁꯦ꯫ ꯍꯧꯖꯤꯛ ꯑꯩꯈꯣꯏ ꯁꯤ ꯆꯪꯉꯛꯏꯁꯤꯅ ꯑꯩꯈꯣꯏꯒꯤ ꯁꯦꯛꯄꯤꯒꯤ ꯃꯐꯝꯅꯦ꯫ ꯌꯥꯝꯗꯤ ꯍꯩꯅꯗꯦ, ꯍꯩꯅꯗꯕ ꯐꯥꯎꯋꯦ ꯁꯤꯗꯩꯁꯤꯗ ꯆꯪꯉꯛꯄꯁꯦ꯫ ꯑꯗꯨ ꯄꯔꯕꯠ ꯊꯣꯛꯑꯦ, ꯑꯗꯨꯝ ꯄꯔꯕꯠ ꯊꯣꯛꯑꯁꯦ꯫ ꯕꯔꯠ ꯌꯦꯡꯉꯣ, ꯕꯔꯠ꯫ ꯆꯥꯎꯈ꯭ꯔꯕ ꯎꯒꯁꯤ ꯌꯦꯡꯉꯨꯅꯦ, ꯃꯅꯨꯡꯁꯤꯗ ꯈꯤꯜꯂꯒ ꯂꯩꯔꯝꯃꯦꯁꯤ ꯌꯦꯡꯉꯨꯅꯦ꯫ ꯊꯥꯕ ꯅꯠꯇꯦꯕ ꯁꯤꯁꯦ꯫ ꯁꯤ ꯅꯣꯡ ꯑꯗꯨꯝ ꯇꯥ ꯂꯩꯕꯒꯤ ꯀꯩꯅꯣ, ꯃꯣꯏ ꯉꯥꯏꯍꯥꯛ ꯂꯩꯇꯕꯨꯗꯤ ꯁꯦꯡꯗꯣꯛꯄꯅꯦ ꯁꯤ ꯆꯣꯠ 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 ꯂꯥꯎꯕꯒꯤ꯫ ꯅꯥꯟꯊꯨꯅꯦꯅ ꯀꯤꯖꯩ ꯑꯩꯗꯤ꯫ ꯐꯖꯅ ꯂꯨ ꯅꯥꯟꯅꯕꯨꯗꯤ ꯑꯗꯨꯝ ꯊꯝꯃꯦ, ꯁꯦꯡꯗꯣꯛ ꯁꯦꯡꯗꯣꯛꯇꯅ꯫ ꯑꯗꯣ ꯈꯨꯈ꯭ꯔꯕꯁꯤꯗ ꯌꯦꯡꯉꯨ, ꯃꯌꯥꯝ ꯆꯠꯂꯒ ꯐꯣꯇꯣ ꯅꯝꯅꯗꯣꯏꯅꯤ꯫ ꯋꯥꯇꯔꯐꯣꯜ꯫ ꯌꯦꯡꯉꯨ, don't touch. ꯀꯤꯖꯩꯀꯣ꯫ ꯏꯃꯥ ꯇꯨꯔꯗꯤ꯫ ꯅꯣꯡ ꯌꯥꯝ ꯃꯤꯁ ꯇꯧꯕ ꯃꯤ, ꯁꯤꯗꯩꯁꯤꯗ ꯆꯍꯤ ꯀꯌꯥ ꯀꯌꯥ ꯁꯨꯝ ꯅꯣꯡ ꯇꯥꯗ꯭ꯔꯕꯅꯤꯅꯀꯣ, ꯑꯌꯥꯝꯕ ꯅꯣꯡ ꯄꯥꯝꯖꯕ ꯃꯤꯁꯤꯡꯗꯣ ꯁꯤꯗꯩꯁꯤꯗ ꯂꯥꯛꯑꯒ ꯑꯗꯨꯝ ꯄꯣꯊꯥꯅꯕ ꯌꯦꯡꯕ ꯍꯥꯏꯇꯥꯔꯦ꯫ ꯎꯆꯦꯛ ꯋꯥꯌꯥ ꯃꯌꯥꯝ ꯂꯩꯔꯤꯕ, ꯑꯗꯒꯤ ꯉꯥ ꯁꯥ ꯅꯨꯡ ꯂꯩꯔꯤꯕ ꯈꯣꯠꯂꯤꯕ ꯃꯌꯥꯝꯁꯦ ꯑꯗꯨꯝ ꯌꯦꯡꯉꯒ ꯑꯗꯨꯝ ꯂꯩꯕ ꯅꯨꯡꯉꯥꯏꯕꯗꯣ꯫ ꯈ꯭ꯌꯨ ꯂꯥꯎ ꯆꯣꯡꯁꯤꯟꯖꯔꯛꯆꯅꯤ꯫ ꯊꯦꯡꯉꯨꯅꯨ꯫ ꯀꯩ ꯁꯥ ꯍꯥꯏꯕꯅꯣ ꯁꯤꯕꯨ? ꯇꯨ ꯄꯥꯝꯕꯤ ꯃꯌꯥꯝꯁꯦ ꯎꯔꯕ? ꯄꯥꯝꯕꯤ ꯃꯌꯥꯝꯁꯦ 3000ꯒꯤ ꯃꯊꯛꯇꯅꯦ ꯄꯥꯝꯕꯤ꯫ ꯐꯖꯩ ꯌꯥꯝꯅ꯫ ꯚꯤꯗꯤꯑꯣꯗꯗꯤ ꯀꯌꯥ ꯐꯖꯗꯦ꯫ ꯃꯤꯠꯅ ꯎꯕꯁꯤꯗꯀꯣ ꯌꯥꯝ ꯐꯖꯩ꯫ ꯈꯪꯗꯦ, ꯁꯪꯇ꯭ꯔꯤꯛ ꯁꯪꯉꯒ ꯃꯅꯥ ꯃꯌꯥꯝꯁꯦ ꯃꯈꯜ ꯃꯈꯜ ꯃꯌꯥꯝ꯫ ꯁꯤ ꯀꯩꯅꯣ? What is it? A bird. Bird ꯅꯠꯇꯦꯗ, ꯑꯁ ꯌꯥꯝ ꯆꯥꯎꯕꯁꯦ꯫ ꯐꯖꯩ ꯈꯪꯗꯦ ꯌꯥꯝ꯫ ꯃꯊꯛꯇ ꯎꯆꯦꯛ ꯃꯍꯨꯝ ꯌꯥꯜꯂ ꯌꯥꯜꯂ ꯂꯩꯔꯤ ꯃꯌꯥꯝꯁꯦ ꯌꯦꯡꯉꯨꯅꯦ꯫ ꯎꯆꯦꯛ ꯃꯈꯜ ꯃꯈꯜ, ꯑꯗꯒꯤ ꯋꯥꯇꯔꯐꯣꯜ ꯃꯈꯣꯜ ꯀꯩꯀꯩꯁꯤꯁꯨ ꯌꯥꯝꯅ ꯅꯨꯡꯉꯥꯏꯍꯟꯕꯗꯣ ꯑꯗꯨ ꯐꯥꯎꯋꯦ꯫ ꯂꯥꯛꯑꯣ ꯆꯤꯆꯦ꯫ ꯂꯤꯟ ꯍꯟꯗꯛꯇꯤ ꯄꯤꯛꯑꯦꯁꯦ꯫ ꯆꯤꯆꯦ ꯂꯥꯛꯑꯣ꯫ ꯌꯥꯝ ꯆꯥꯎꯕ ꯆꯥꯎꯕ ꯄꯥꯏꯔ ꯂꯩꯔꯝꯕ ꯌꯥꯎꯕꯅꯦ꯫ ꯑꯩꯗꯤ ꯍꯪꯒꯣꯏ꯫ ꯁꯣꯝ ꯂꯥꯎꯒꯗꯧ ꯃꯥꯜꯂꯦ, ꯂꯥꯎꯒꯗꯧ ꯃꯥꯜꯂꯦ꯫ ꯅꯪ ꯄꯥꯏꯒꯦꯔꯥ? ꯅꯪ ꯄꯥꯏꯒꯦꯔꯥ? ꯂꯥꯛꯑꯣ꯫ ꯄꯥꯏꯍꯟꯒꯅꯨ, ꯄꯥꯏꯍꯟꯒꯅꯨ꯫ ꯍꯣꯔꯦꯟ ꯑꯆꯥꯄꯣꯠ ꯑꯃꯨꯛ ꯆꯥꯅꯤ꯫ ꯅꯪ ꯄꯥꯏ ꯍꯥꯞꯀꯦꯔꯥ? Snake. ꯏꯃꯥ꯫ ꯏꯃꯥ, ꯐꯨꯔꯤꯠ ꯃꯅꯨꯡꯗ ꯍꯥꯞꯆꯜꯂꯦ꯫ Can't touch. No, no, no. ꯂꯥꯛꯑꯣ꯫ Don't touch, don't touch. ꯃꯃꯥ꯫ Say don't touch the snake, mommy. ꯂꯤꯟ ꯑꯆꯧꯕꯗꯣ ꯂꯩꯇ꯭ꯔ ꯃꯥꯜꯂꯦ꯫ ꯑꯣ, ꯁ꯭ꯂꯣꯠ ꯑꯃ ꯇꯞꯅ ꯆꯠꯂꯤ꯫ ꯁ꯭ꯂꯣꯠ ꯑꯃ ꯇꯞꯅ ꯇꯞꯅ ꯀꯥ ꯂꯩꯔꯦ꯫ ꯌꯦꯡꯉꯣ, ꯑꯩ ꯉꯁꯤ ꯑꯍꯥꯟꯕꯅꯦ ꯁ꯭ꯂꯣꯠ ꯎꯕ꯫ ꯀꯩꯅꯣꯗꯒꯗꯤ, ꯌꯨꯇ꯭ꯌꯨꯕꯇꯒꯗꯤ ꯑꯗꯨꯝ ꯎꯔꯦꯕ, ꯀꯥꯔ ꯃꯃꯥꯡꯗꯒ ꯒꯥꯔꯤ ꯂꯝꯕꯤꯗ ꯁꯣꯔꯣꯛ ꯑꯆꯧꯕꯗꯒ ꯂꯥꯟ ꯂꯩꯔꯝꯕ ꯃꯌꯥꯝꯅꯒ ꯀꯥꯔ ꯉꯥꯏꯅꯕꯗ ꯁꯨꯡꯌꯧ ꯌꯧꯗꯕꯗꯣ꯫ ꯁꯣꯔꯣꯛ ꯂꯥꯟꯕꯒꯤ ꯀꯩꯅꯣꯒꯤ ꯚꯤꯗꯤꯑꯣ ꯑꯃ ꯑꯗꯨꯗ ꯎꯕꯗꯒꯤ ꯑꯁꯦꯡꯕꯗ ꯑꯩ ꯎꯗ꯭ꯔꯤ꯫ ꯑꯩ ꯖꯨ ꯆꯠꯄꯁꯨ ꯀꯤꯖꯩ, ꯖꯨ ꯆꯠꯇꯦꯕ꯫ ꯁꯥ ꯑꯆꯧ ꯑꯆꯧꯕ ꯂꯩꯕ ꯃꯐꯝꯗꯤ ꯑꯩ ꯁꯨꯡꯆꯠ ꯆꯠꯇꯦ, ꯅꯥꯟꯊꯣꯔꯛꯇꯅꯒ ꯆꯥꯔꯗꯤꯅꯦ꯫ ꯎꯆꯦꯛꯁꯦ ꯐꯖꯗ꯭ꯔꯥ, ꯃꯆꯨ ꯃꯆꯨ ꯇꯧꯔꯤꯁꯦ? ꯎꯔꯤ ꯋꯥꯔꯤ ꯃꯌꯥꯝꯁꯦ ꯑꯩꯈꯣꯏ ꯃꯅꯤꯄꯨꯔꯗ ꯍꯧꯕꯁꯨ ꯌꯥꯎꯋꯦ, ꯑꯗꯣ ꯅꯛꯁꯟꯅꯗꯦ, ꯑꯝꯇ ꯅꯝꯗ꯭ꯔꯦ꯫ ꯃꯅꯤ ꯄ꯭ꯂꯥꯟꯁꯨ ꯌꯥꯎꯔꯦ, ꯑꯗꯒꯤ ꯑꯩꯈꯣꯏ ꯁꯪꯕꯟꯗꯒ ꯍꯧꯕ ꯀꯩꯅꯣ, ꯑꯗꯨꯝ ꯄꯨꯡꯍꯧ ꯍꯧꯕ ꯂꯝꯕꯤꯗ ꯍꯧꯕꯗꯣ, ꯑꯗꯨꯁꯨ ꯌꯥꯎꯔꯦ꯫ ꯑꯩꯒ ꯍꯥꯎꯋꯦ, ꯑꯗꯒꯤ ꯁꯦꯛꯄꯤꯗꯩ ꯀꯩꯗꯒꯤ ꯂꯣꯏꯅ ꯂꯩꯔꯦ꯫ ꯑꯗꯨꯒ ꯎꯆꯦꯛ, ꯇꯦꯅꯋꯥ, ꯑꯗꯒꯤ ꯄꯤꯀꯣꯛ, ꯂꯣꯏꯅ ꯑꯌꯥꯝꯕꯅ ꯂꯩ꯫ ꯎꯆꯦꯛꯀ ꯉꯥꯒ ꯄ꯭ꯂꯥꯟꯒꯗꯤ ꯂꯣꯏ ꯁꯨꯔꯦ꯫ ꯄꯥꯝꯕꯤꯁꯦ ꯃꯈꯜ ꯃꯈꯜꯅꯦ꯫ ꯀꯩ ꯀꯩ ꯇꯤꯟꯅꯣ ꯈꯪꯗꯦ꯫ ꯃꯅꯤꯡꯒꯁꯨ ꯍꯥꯏꯒꯠꯂꯦ꯫ ꯇꯜꯂꯦ, ꯍꯪꯒꯣꯏ, ꯌꯦꯡꯅꯤꯡꯗꯦ꯫ ꯌꯣꯡ ꯃꯆꯥ ꯃꯆꯥ ꯃꯌꯥꯝꯅꯦ ꯃꯣꯏ ꯌꯦꯡꯅꯩꯁꯦ꯫ ꯁꯤꯗ ꯌꯣꯡ ꯃꯆꯥ ꯃꯆꯥ ꯄꯤꯇꯨꯀꯥꯛ ꯄꯤꯇꯨꯀꯥꯛ ꯂꯩ ꯃꯅꯨꯡꯁꯦ꯫ ꯁꯥꯒꯤ ꯈꯣꯡꯒꯨꯟꯅꯒ ꯁꯦꯝꯃꯤꯅꯦ꯫ ꯂꯝꯕꯤ ꯆꯠꯐꯝ ꯇꯥꯛꯄꯩ ꯇꯥꯏꯞꯇ꯫ ꯎꯀ꯭ꯔꯣꯡ ꯑꯍꯣꯕ ꯍꯥꯏꯇꯥꯔꯦ꯫ ꯁꯤ ꯃꯅꯨꯡ ꯆꯪꯉꯒ ꯐꯥꯎꯗꯣꯛꯇꯣꯏꯅꯦ꯫ ꯌꯥꯝ ꯐꯖꯅ ꯁꯦꯝꯗ꯭ꯔꯥ? ꯂꯤꯟ ꯃꯆꯥ ꯑꯃ ꯂꯩꯔꯦ, ꯌꯥꯝ ꯍꯪꯒꯣꯏ, ꯅꯥꯀꯟꯒꯤ ꯇꯥꯏꯞ ꯇꯧꯕ꯫ ꯁꯤꯕꯨ ꯕꯤꯜꯗꯤꯡ ꯃꯅꯨꯡꯗ ꯂꯩꯔꯝꯅꯤ ꯊꯥꯖꯕ꯭ꯔꯣ? ꯌꯦꯡꯉꯨꯅꯦ꯫ ꯁꯦꯛꯄꯤ ꯃꯌꯥꯝ ꯑꯃ ꯌꯥꯟ ꯌꯥꯟ ꯂꯩꯔꯦ, ꯃꯥ ꯃꯌꯥꯝ ꯑꯃ ꯂꯩꯕꯅꯦ, ꯇꯜꯂꯦ꯫ ꯇꯨ, ꯃꯥ ꯏꯟꯕꯅꯦ ꯁꯦꯛꯄꯤꯁꯦ꯫ ꯍꯪꯒꯣꯏ, ꯂꯐꯨ ꯃꯅꯥꯒꯁꯨ ꯍꯧꯔꯤ꯫ ꯁꯦꯛꯄꯤꯁꯦ ꯃꯥ ꯏꯟꯕꯅꯦꯕ꯫ ꯇꯜꯂꯦꯕ꯫ ꯁꯤꯅ ꯀꯩꯅꯣ? ꯅꯨꯃꯤꯠ ꯌꯨꯡꯕꯤꯒꯤ ꯇꯥꯏꯞꯇ ꯑꯆꯧꯕ꯫ ꯆꯨꯝꯒꯤ ꯐꯦꯃꯤꯂꯤ ꯍꯥꯏꯇꯥꯔꯦ꯫ ꯀꯩ ꯌꯥꯝ ꯆꯥꯎꯋꯦ꯫ ꯋꯥꯍꯣꯡ ꯑꯉꯧꯕꯅꯦ ꯂꯩꯔꯤꯁꯦ꯫ ꯅꯪꯗꯤ ꯅꯍꯥꯟ ꯄꯨꯔꯛꯏꯗꯣ ꯁꯤꯒꯨꯝꯕꯗ ꯑꯉꯧꯕ ꯀꯩꯅꯣꯗꯨꯅꯦ, ꯋꯥꯍꯣꯡꯅꯦ꯫ ꯃꯥꯅꯦꯕ, ꯋꯥꯍꯣꯡꯁꯤꯅ ꯂꯥꯕꯅꯦꯕ꯫ ꯐꯟꯗꯣꯔꯛꯑꯗꯤ ꯐꯅꯤ, ꯐꯖꯕꯅꯦ꯫ ꯐꯟꯗꯣꯔꯛꯑꯗꯤ ꯄꯤꯛꯑꯦ, ꯂꯥꯕ ꯑꯣꯏ ꯃꯥꯜꯂꯦ꯫ ꯑꯩꯁ, ꯑꯅꯤꯁꯦ ꯔꯣꯃꯥꯟꯁ ꯇꯧ ꯂꯩꯔꯦ꯫ ꯅꯨꯡꯁꯤꯗ꯭ꯔꯥ ꯑꯅꯤꯁꯦ ꯇꯧꯔꯤꯁꯦ? ꯌꯥꯝ ꯂꯩ, ꯂꯣꯏꯅ ꯁꯨꯝ ꯑꯉꯥꯡ ꯌꯥꯎꯕꯅꯤꯅ ꯂꯣꯏ ꯆꯪꯉꯨꯕ ꯉꯝꯗ꯭ꯔꯦ ꯀꯩꯅꯣꯁꯦ꯫ ꯁꯥ ꯃꯆꯥ ꯃꯆꯥꯁꯤꯡꯁꯦ ꯅꯝꯕ ꯉꯝꯗꯦ ꯂꯣꯏꯅ꯫ ꯌꯦꯟꯒꯤ, ꯑꯣ, ꯋꯥꯍꯣꯡꯅꯦ, ꯋꯥꯍꯣꯡ꯫ ꯃꯀꯣꯛꯇ ꯇꯧꯔꯤꯁꯦ ꯋꯥꯍꯣꯡꯒꯤ ꯀꯩꯅꯣ ꯊꯦꯠꯂꯤꯁꯦ꯫ ꯃꯆꯥꯅꯤ, ꯌꯥꯝ ꯆꯥꯎꯕ ꯅꯠꯇꯦ꯫ ꯋꯥꯀꯤꯡ ꯆꯠꯂꯤ ꯃꯥꯜꯂꯦ꯫ ꯀꯩ ꯉꯥꯅꯣ ꯁꯤꯅ? ꯉꯀ꯭ꯔꯥꯒꯤ ꯇꯥꯏꯞꯁꯨ ꯆꯪꯉꯦ, ꯑꯗꯨꯒ ꯍꯥꯏꯐꯦꯠꯁꯨ ꯃꯥꯟꯗꯦ, ꯅꯠꯇꯦ, ꯃꯕꯨꯛꯀ ꯏꯆꯥꯎ ꯆꯥꯎ꯫ ꯉꯥ ꯃꯁꯛꯀ ꯈꯪꯗꯦꯗ꯫ ꯆꯤꯟꯖꯥꯛ ꯊꯥꯔꯤꯅꯦ ꯌꯦꯡꯉꯣ ꯑꯉꯥꯡꯁꯤꯅ ꯀꯩꯅꯣꯁꯦ꯫ ꯊꯦꯡꯒꯨ ꯃꯆꯥ ꯃꯆꯥ, ꯉꯥ ꯃꯆꯥ ꯃꯆꯥꯁꯦ꯫ ꯃꯥ, ꯆꯣꯡꯈꯠꯂ ꯆꯥꯏ꯫ ꯈꯪꯄ꯭ꯔꯦꯛ ꯈꯪꯉꯦ꯫ ꯌꯥꯝ ꯐꯖꯅ ꯌꯣꯛꯑꯦ꯫ ꯁꯤꯒꯤ ꯎꯆꯦꯛꯁꯦ ꯀꯩꯑꯕ? ꯐꯖꯩ ꯌꯥꯝꯅ ꯃꯐꯝꯁꯦ, ꯐꯖꯅ ꯁꯦꯝꯃꯦ꯫ ꯄꯤꯛꯈ꯭ꯔꯕ ꯃꯐꯝꯁꯤꯗ ꯆꯥꯎꯍꯟꯕ ꯃꯥꯜꯂꯤꯁꯦ, ꯂꯩꯔ ꯂꯩꯔꯒ ꯁꯦꯝꯃꯒ꯫ ꯁꯤꯗꯅ ꯃꯣꯏ ꯗꯨꯀꯥꯟ ꯁꯥ ꯉꯥ ꯃꯌꯥꯝꯗꯨꯒꯤ ꯇꯣꯏꯁ ꯌꯣꯜꯂꯦ꯫ ꯁꯥꯟꯅꯄꯣꯠ ꯑꯉꯥꯡꯅ ꯍꯦꯛ ꯄꯥꯝꯅꯕ ꯑꯁꯤꯒꯤ꯫ ꯍꯥꯏꯐꯦꯠ ꯌꯦꯡꯉꯒ ꯊꯣꯛꯈ꯭ꯔꯒꯦ꯫ ꯇꯜꯂꯦ꯫ ꯌꯥꯝ ꯈ꯭ꯋꯥꯏꯗꯒꯤ ꯍꯩꯅꯗꯕ ꯑꯩꯅ, ꯑꯩꯉꯣꯟꯗ ꯈ꯭ꯋꯥꯏꯗꯒꯤ ꯍꯩꯅꯗꯕ ꯍꯥꯏꯌꯣꯗꯤ ꯁꯤꯒꯨꯝꯕꯁꯦ, ꯃꯔꯦꯡ ꯃꯔꯦꯡ ꯆꯠ ꯂꯩꯕꯁꯦ꯫ ꯇꯜꯂꯦ꯫ ꯃꯐꯝꯁꯤꯁꯨ ꯆꯪꯕꯗ ꯈꯤꯇꯪ ꯍꯪꯒꯣꯏꯔꯞ ꯇꯧꯋꯦ, ꯃꯝꯍꯜꯂꯒꯅꯦꯀꯣ꯫ ꯁꯤꯅ ꯁꯥꯕꯧ ꯍꯥꯏꯕꯗꯣ ꯃꯥꯜꯂꯦ꯫ ꯑꯁ, ꯂꯪꯇ꯭ꯔꯤꯛ ꯂꯪꯇ꯭ꯔꯤꯛ ꯂꯪꯅ ꯀꯥꯞꯄꯤꯁꯦ ꯌꯦꯡꯉꯨꯅꯦ, ꯃꯀꯨꯅꯦ ꯁꯤꯅ꯫ ꯀꯩ ꯌꯣꯡꯒꯤ ꯃꯈꯜ, ꯁ꯭ꯂꯣꯠꯂꯣ ꯁꯤꯕꯨ? ꯊꯦꯡꯒꯨ ꯑꯆꯧꯕ ꯑꯃ ꯂꯩꯔꯦ꯫ ꯃꯝꯍꯜꯂꯤꯁꯦ ꯀꯩꯒꯤꯅꯣ ꯈꯪꯗꯦ, ꯌꯥꯝ ꯍꯩꯅꯗꯕ ꯇꯨ ꯁꯤꯁꯦ꯫ ꯁꯤꯅ ꯈ꯭ꯋꯥꯏꯗꯩ ꯍꯩꯅꯗꯕ ꯌꯦꯡꯕꯗ ꯐꯥꯎꯕ꯫ ꯂꯣꯏꯔꯦ, ꯗ ꯒ꯭ꯔꯤꯟ ꯄ꯭ꯂꯥꯅꯦꯠ꯫ ꯃꯄꯥꯟ ꯍꯦꯛ ꯊꯣꯛꯂꯛꯄꯒ ꯕꯪ ꯂꯥꯎ ꯁꯥꯏ꯫ ꯂꯣꯏꯔꯦ, ꯍꯧꯖꯤꯛ ꯊꯣꯛꯂꯛꯑꯦ꯫ ꯁꯨꯝꯕ ꯃꯐꯝꯁꯤꯗꯤꯀꯣ, ꯗꯨꯕꯥꯏꯗ ꯆꯠꯂꯒ ꯀꯣꯏꯒꯦ ꯍꯥꯏꯔꯗꯤꯀꯣ, ꯅꯨꯡꯁꯥ ꯁꯥꯔꯤꯉꯩ ꯃꯇꯝꯁꯦ, ꯃꯇꯝ ꯄꯥꯝꯃꯨꯏꯗꯅ ꯃꯅꯨꯡꯗ ꯂꯩꯊꯣꯛꯄꯗꯣ, ꯑꯗꯨꯏ ꯃꯇꯝꯗꯨꯗ ꯁꯤꯒꯨꯝꯕ ꯏꯟꯗꯣꯔꯒꯨꯝꯕ, ꯑꯏꯪꯕ ꯃꯐꯝ ꯁꯤꯒꯨꯝꯕꯁꯦ ꯑꯣꯏꯅ ꯀꯣꯏꯕꯤꯕ, ꯑꯗꯨꯒ ꯏꯪꯊꯔꯛꯑꯀꯥꯟꯗꯅ ꯃꯄꯥꯟ ꯀꯩꯅꯣꯁꯤꯡꯗꯣ ꯑꯣꯏꯅ ꯀꯣꯏꯕ, ꯃꯄꯥꯟꯒꯤ ꯐꯖꯕꯁꯤꯡꯗꯣ꯫ ꯃꯌꯥꯝ ꯄꯨꯝꯅꯃꯛ ꯂꯣꯏꯐꯥꯎ ꯌꯦꯡꯕꯤꯕꯒꯤ ꯊꯥꯒꯠꯆꯔꯤ, ꯍꯟꯅ ꯍꯟꯅ ꯊꯥꯒꯠꯆꯔꯤ꯫ ꯑꯗꯨ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯐꯖ ꯐꯖꯕ ꯁꯦꯝꯃꯛꯀꯦ꯫ ꯑꯩ ꯍꯩꯇꯤ ꯍꯩꯇꯦ, ꯇꯥꯛꯄꯤꯔꯛꯑꯣ ꯃꯌꯥꯝꯅ꯫ ꯁꯨꯃꯥꯏꯅ ꯇꯧꯕꯗꯣ ꯀꯃꯦꯟꯇ ꯍꯥꯏꯕꯤꯔꯛꯑꯣ, ꯁꯨꯃꯥꯏꯅ ꯇꯧꯔꯗꯤ ꯐꯖꯅꯤ ꯍꯥꯏꯕꯗꯣ꯫ ꯉꯁꯤꯒꯤꯗꯤ ꯕꯥꯏ ꯕꯥꯏ꯫